ꯄꯨꯟꯁꯤꯁꯦ ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯒꯨꯗ ꯃꯣꯔꯅꯤꯡ ꯃꯌꯥꯝ꯫ ꯁꯤꯁꯦ ꯌꯦꯡꯉꯨꯁꯦ, ꯉꯁꯤ ꯁꯤꯝꯄꯜ ꯑꯩꯈꯣꯏꯒꯤ ꯕꯤꯁꯀꯤꯠꯁꯤꯒ ꯃꯊꯛꯇ ꯁꯤ ꯅꯞꯄꯝꯃꯤꯁꯦ꯫ ꯍꯧꯖꯤꯛ ꯑꯣꯂꯥꯡ ꯊꯥꯅꯤꯅ ꯃꯦ ꯊꯥꯁꯦ ꯇꯤꯟꯍꯥꯛ ꯃꯔꯥꯡ ꯀꯥꯏꯕꯗꯣ ꯃꯣꯏ ꯕꯤꯁꯀꯤꯠꯀꯤ ꯃꯅꯨꯡꯗꯁꯨ ꯇꯤꯟꯍꯥꯛ ꯃꯥꯟꯅ ꯂꯩꯔꯝꯃꯦ ꯁꯦ꯫ ꯃꯣꯏꯅ ꯁꯦꯝꯕꯗ꯫ ꯑꯁ, ꯁꯤ ꯌꯥꯝꯅ ꯌꯨꯅꯤꯛ ꯑꯣꯏ, ꯑꯗꯨꯒꯤ ꯑꯩꯅ ꯁꯤꯁꯦ ꯚꯤꯗꯤꯑꯣ ꯇꯧꯔꯤꯅꯤ꯫ ꯃꯌꯥꯝ ꯁꯨꯃꯥꯏꯅ ꯊꯦꯡꯅꯈ꯭ꯔꯕ ꯅꯣꯏꯗꯤ ꯈꯪꯅꯤꯡꯉꯤ꯫ ꯖꯤꯔꯥꯒꯤ ꯐ꯭ꯂꯦꯕꯔꯅꯤ ꯁꯤ ꯕꯤꯁꯀꯤꯠꯁꯦ, ꯁꯤꯝꯄꯜ ꯕꯤꯁꯀꯤꯠꯅꯤ, ꯑꯆꯝꯕ꯫ ꯅꯣꯛꯅꯤꯡꯉꯤ, ꯖꯥꯠ ꯖꯥꯠꯅꯤ꯫ ꯁꯤꯁꯦ ꯃꯌꯥꯝ, ꯑꯩꯅ ꯅꯨꯡꯁꯤꯠ ꯁꯤꯠꯄ ꯃꯇꯝꯁꯤꯗ ꯚꯤꯗꯤꯑꯣ ꯇꯧꯔꯤꯅꯤ꯫ ꯒꯨꯍꯥꯇꯤꯗꯁꯨ ꯀꯟꯅ ꯅꯨꯡꯁꯤꯠ ꯁꯤꯠꯂꯤꯌꯦ꯫ ꯑꯁ, ꯌꯥꯝ ꯍꯦꯟꯖꯟꯅ ꯅꯨꯡꯁꯤꯠ ꯁꯤꯠꯂꯤ꯫ ꯉꯥꯏꯍꯥꯛ ꯉꯥꯏꯍꯥꯛ ꯂꯦꯞꯄꯒ ꯀꯟ ꯀꯟꯅ ꯁꯤꯠꯂꯤ ꯅꯨꯡꯁꯤꯠꯁꯦ꯫ ꯅꯣꯡ ꯆꯨꯗꯣꯏꯁꯨ ꯇꯧꯔꯤ꯫ ꯉꯁꯥꯏ ꯀꯟꯅ ꯁꯤꯠꯂꯝꯃꯤ, ꯑꯗꯨꯒꯗꯤ ꯈꯜꯂꯨꯗꯦ, ꯍꯧꯖꯤꯛꯇ ꯈꯜꯂꯦ ꯚꯤꯗꯤꯑꯣꯁꯦ ꯑꯃꯨꯛꯇꯪ ꯇꯧꯒꯦꯅ꯫ ꯑꯁ, ꯅꯨꯡꯁꯤꯠꯁꯦ ꯏꯪꯉꯤꯍꯦ꯫ ꯑꯣ, ꯑꯁ꯫ ꯁꯤꯅꯦ ꯒꯨꯍꯥꯇꯤ ꯅꯨꯡꯁꯤꯠ ꯍꯥꯏꯗꯣ꯫ ꯅꯨꯡꯉꯥꯏ꯫ ꯃꯤꯇꯩꯗꯗꯤ ꯈꯪꯗꯦ ꯀꯔꯤ ꯅꯤꯌꯣꯝꯅ ꯅꯨꯡꯉꯥꯏꯒ ꯍꯥꯏꯕ ꯇꯧꯍꯣꯏꯗꯦ ꯑꯩ꯫ ꯏꯪꯉꯤ ꯍꯥꯏꯅꯩꯌꯦ꯫ ꯅꯨꯡꯁꯤꯠꯁꯦ ꯌꯥꯝ ꯏꯪꯉꯤ ꯑꯣꯂꯥꯡꯕꯁꯤꯒ꯫ ꯁꯥꯈ꯭ꯔꯕ ꯅꯨꯡꯁꯥꯁꯦ ꯃꯤ ꯊꯕꯛ ꯁꯨꯏꯁꯦ ꯌꯦꯡꯉꯨ꯫ ꯂꯩꯉꯣꯏꯒ ꯀꯩꯅꯣꯒꯅꯦ, ꯂꯩꯕꯥꯛꯀꯁꯦ ꯃꯤꯛꯁ ꯑꯣꯏꯅ ꯄꯤꯕ꯫ ꯑꯗꯣ ꯃꯣꯏꯅ ꯁꯤꯒ ꯀꯩꯅꯣ ꯇꯧꯕ, ꯅꯤꯛꯊꯣꯛꯏꯕ, ꯇꯣꯉꯥꯟ ꯇꯣꯉꯥꯟꯅ ꯁꯦꯄꯔꯦꯠ꯫ ꯒꯨꯍꯥꯇꯤꯁꯦ ꯌꯥꯝ ꯁꯥꯏꯌꯦ꯫ ꯁꯨꯛ ꯅꯨꯡꯁꯥꯁꯤꯒ ꯊꯕꯛꯅꯤꯅ ꯇꯧꯗ ꯌꯥꯗꯕꯒꯤ ꯁꯨꯝ ꯇꯧꯔꯤꯅꯤ꯫ ꯑꯁ, ꯂꯣꯏꯔꯦ꯫ ꯑꯣꯂꯥꯡꯕꯅ꯫ ꯑꯔꯖꯨꯟꯅꯒꯔꯅꯤ ꯗꯥꯛꯇꯔ ꯕꯦ꯫ ꯊꯕꯛ ꯂꯣꯏꯁꯤꯜꯂꯛꯑꯦ ꯁꯟꯗꯥꯒꯤ꯫ ꯌꯥꯝ ꯌꯥꯝꯃꯤꯅꯦ ꯇꯧꯔꯤꯁꯦ, ꯅꯨꯡꯉꯥꯏꯇꯦꯅꯦ꯫ ও, আছে আৰু ন? বাহ। ক'ত পাৰিব দুজন মানুহ আনে? মই সিহঁতৰ ঘৰ পাম আৰু। মাক লগ ধৰি। ꯁꯦ ꯁꯟꯗꯥꯗ ꯍꯧꯖꯤꯛꯅ ꯈꯔ ꯏꯪꯊꯒꯗꯕ ꯃꯥꯜꯂꯦ, ꯈꯔ ꯈꯔ ꯏꯪꯉꯦ ꯍꯧꯖꯤꯛꯇꯤ꯫ ꯌꯥꯝ ꯁꯥꯔꯝꯕꯗꯣ ꯗꯤꯟꯗ꯫ ꯍꯧꯖꯤꯛ ꯅꯨꯡꯗꯥꯡꯁꯦ ꯈꯔ ꯈꯔ ꯁꯥꯔꯦ꯫ ꯁꯦ ꯃꯄꯥꯟꯗ ꯌꯦꯡꯉꯨ꯫ ꯒꯥꯔꯤꯗꯤ ꯌꯥꯝ ꯆꯠꯂꯤ ꯑꯩꯈꯣꯏ ꯂꯝꯕꯤꯗꯅꯤ꯫ ꯁꯤꯅꯤ ꯒꯨꯋꯥꯍꯥꯇꯤꯒꯤ ꯋꯦꯗꯔ꯫ ꯅꯨꯡꯁꯥ ꯇꯞꯇꯥꯏ ꯁꯥꯔꯦ, ꯍꯧꯖꯤꯛ ꯑꯃꯨꯛ ꯏꯪꯉꯦ, ꯅꯣꯡ ꯆꯨꯒꯗꯕ ꯃꯥꯟꯁꯤꯜꯂꯛꯑꯦ꯫ ꯑꯥꯀꯥꯁꯁꯦ ꯄꯨꯡꯃꯝ ꯃꯝꯃꯤ꯫ ꯅꯨꯡꯁꯤꯠꯁꯨ ꯁꯤꯠꯂꯤ꯫ ꯅꯨꯡꯉꯥꯏ, ꯅꯨꯡꯁꯤꯠ ꯁꯤꯠꯄꯁꯦ ꯐꯖꯩ ꯍꯥꯏ꯫ ꯍꯦꯜꯂꯣ ꯃꯌꯥꯝ, ꯁꯦ ꯑꯩꯈꯣꯏ ꯀꯨꯋꯥꯗ ꯏꯁꯤꯡ ꯁꯣꯛꯅꯕꯒꯤ ꯕꯥꯜꯇꯤꯡ ꯂꯩꯔꯦ꯫ ꯑꯣꯂꯥꯡꯕꯗ ꯏꯁꯤꯡ, ꯀꯨꯋꯥꯒꯤ ꯏꯁꯤꯡꯅ ꯏꯪꯉꯤ꯫ ꯁꯤꯁꯦ ꯌꯦꯡꯉꯣ, ꯃꯥꯇ꯭ꯔꯣ 200 ꯔꯨꯄꯤꯁ꯫ ꯍꯥꯟꯅ 150 ꯄꯤꯔꯝꯃꯤ ꯍꯥꯏ ꯁꯤꯁꯦ꯫ ꯁꯤꯒꯨꯝꯕꯁꯦ ꯉꯁꯤ ꯄꯣꯔꯛꯑꯦ꯫ ꯑꯣꯂꯥꯡꯕꯁꯦ ꯀꯨꯋꯥꯒꯤ ꯏꯁꯤꯡꯅ ꯂꯨꯖꯅꯕꯒꯤ ꯕꯥꯜꯇꯤ ꯑꯃ ꯂꯩꯔꯦ꯫ ꯁꯤꯁꯦ, ꯑꯁꯤ ꯁꯥꯏꯖꯁꯤꯒ, ꯀꯩꯅꯣ, 200 ꯔꯨꯄꯤꯁ꯫ ꯈꯤꯇꯪꯕꯨ ꯇꯥꯎꯕ ꯌꯥꯗꯦ꯫ ꯍꯦꯜꯂꯣ ꯃꯌꯥꯝ, ꯑꯣꯂꯥꯡꯕꯒꯤ ꯀꯩꯅꯣꯅꯤ ꯁꯤꯁꯦ꯫ ꯑꯣꯂꯥꯡꯕꯗ ꯏꯪꯍꯟꯅꯕꯒꯤ ꯐꯣꯜ ꯃꯣꯜ ꯂꯩꯔꯦ꯫ ꯁꯤꯒ ꯍꯩꯈꯥ ꯀꯧꯔꯦ꯫ ꯁꯤꯁꯦ ꯒꯨꯂꯥꯞ ꯖꯥꯃꯨꯟꯒ ꯀꯧꯔꯤ꯫ ꯁꯤꯁꯦ ꯑꯉꯥꯡꯕ ꯃꯆꯨꯁꯦ꯫ ꯑꯃ ꯁꯤꯁꯤꯗꯤ ꯄ꯭ꯂꯝꯅꯤ, ꯍꯩꯈꯥ ꯀꯧꯔꯤ꯫ ꯑꯣꯂꯥꯡꯕꯗ ꯆꯥꯛꯀ ꯆꯥꯅꯤꯡꯗꯦ, ꯐꯣꯜ ꯃꯨꯜꯁꯤꯅ ꯑꯗꯨꯝ ꯐꯔꯦ꯫ ꯁꯤꯁꯦ ꯂꯩꯔꯦ, ꯀꯐꯣꯏꯅꯦ, ꯑꯥꯄꯜꯅꯦ, ꯊꯕꯤ, ꯊꯕꯤꯁꯤꯗꯤ ꯋꯥꯠꯄ ꯌꯥꯗ꯭ꯔꯦ꯫ ꯑꯗꯣ ꯑꯩꯈꯣꯏ ꯍꯤꯡꯒꯣꯜꯗ ꯊꯥꯕ ꯑꯣꯏꯗ꯭ꯔꯦ, ꯑꯗꯨꯅ ꯂꯩꯅ ꯆꯥꯕ ꯆꯥꯔꯤ, ꯂꯩꯅ ꯆꯥꯒꯗ꯭ꯔꯥ ꯇꯧꯔꯤ꯫ ꯑꯁꯤꯅ ꯕꯥꯜꯇꯤꯟ, ꯑꯁꯤꯒ ꯀꯨꯡꯍꯥꯒꯤ ꯏꯁꯤꯡꯅ ꯁꯤꯒ ꯂꯨꯖꯗꯣꯏꯕ꯫ ꯑꯁꯤꯒꯅ ꯐꯣꯜ ꯃꯨꯜꯗꯣ ꯂꯩꯔꯦ꯫ ꯕꯁ, ꯑꯁꯤꯁꯦ꯫ ꯁꯤꯅꯤ ꯑꯣꯂꯥꯡꯕꯗ, ꯁꯥꯒꯠꯄꯗ ꯁꯤꯅꯤ꯫ ꯑꯩꯈꯣꯏ ꯀꯩꯅꯣ, ꯑꯁꯣꯝꯗꯅ ꯃꯤꯇꯩ ꯏꯁꯩ ꯇꯥꯔꯤ, ꯑꯣꯂꯥꯡꯅ ꯁꯥꯃꯟꯅ꯫ ꯄꯇꯤ ꯇꯥ ꯇꯥꯅ ꯏꯁꯩꯁꯨ ꯇꯥꯔꯤ꯫ ꯑꯗꯩ ꯐꯅ ꯌꯥꯝꯃꯦ ꯄꯇꯤꯁꯦ꯫ ꯑꯗꯣ ꯑꯁꯤꯒꯅ ꯄꯇꯤꯁꯤ ꯇꯥꯕ ꯂꯣꯏꯁꯤꯜꯂꯛꯇꯣꯔꯦ ꯑꯇꯩꯁꯨ꯫ ꯑꯁꯤꯒꯅ ꯃꯤꯇꯩ ꯏꯁꯩ ꯇꯥꯔꯤ꯫ ꯕꯦꯕꯤ ꯆꯟꯆꯟ ꯍꯥꯏꯗꯨꯒꯤ ꯏꯁꯩ ꯇꯥꯔꯤ꯫ ꯁꯤꯅ ꯄꯇꯤ ꯇꯥꯔꯤ꯫ ꯑꯁꯤꯅꯤ ꯑꯩꯈꯣꯏ ꯑꯣꯂꯥꯡ ꯊꯥꯁꯦ ꯑꯁꯨꯃꯥꯏꯅ ꯇꯧꯅ ꯑꯩꯈꯣꯏ ꯉꯁꯤꯁꯦ ꯂꯥꯜꯂꯦ, ꯃꯇꯝ ꯂꯥꯜꯂꯦ, ꯂꯦꯜꯂꯤ꯫ ꯑꯗꯨꯅꯤꯗ꯫ ꯍꯦꯜꯂꯣ ꯃꯌꯥꯝ, ꯁꯤ ꯅꯥꯔꯥꯌꯟ ꯃꯟꯗꯤꯔ ꯄꯣꯠ ꯍꯥꯏ꯫ ꯑꯁꯤꯒꯅꯤ ꯒꯨꯋꯥꯍꯥꯇꯤꯗ ꯒꯅꯦꯁ ꯃꯟꯗꯤꯔꯗ ꯃꯩꯇꯩ ꯃꯌꯥꯝ ꯑꯃ ꯂꯩ ꯍꯥꯏꯗꯣ꯫ ꯁꯤ ꯌꯦꯡꯉꯨ, ꯆꯤꯡ ꯃꯊꯛꯇ꯫ ꯁꯤ ꯂꯝꯕꯤꯅꯦꯕ ꯁꯤꯁꯦ꯫ ꯍꯧꯖꯤꯛ ꯃꯌꯥꯝ ꯑꯃ ꯐꯖꯅ ꯂꯝꯕꯤꯁꯦ ꯐꯖꯔꯦ꯫ ꯍꯥꯟꯅꯗꯤ ꯀꯩꯅꯣ ꯑꯣꯏꯔꯝꯃꯤ, ꯌꯥꯝꯅ ꯐꯠꯂꯝꯗꯦ ꯂꯝꯕꯤꯁꯦ꯫ ꯍꯧꯖꯤꯛꯇꯤ ꯐꯔꯦ꯫ ꯑꯩ ꯉꯁꯤꯗꯅꯤ ꯀꯥꯔꯤꯁꯦ ꯁꯤꯒ꯫ ꯌꯦꯡꯃꯤꯟꯅꯁꯤ ꯀꯔꯤ ꯀꯔꯤ ꯂꯩꯌꯦꯅ꯫ ꯉꯁꯤꯗꯤ ꯄꯨꯡ 5ꯗꯩ ꯑꯗꯨꯝ ꯅꯨꯃꯤꯠ ꯊꯣꯛꯑꯦ꯫ ꯁꯦ, ꯀꯌꯥꯝ ꯐꯖꯔꯦ ꯅꯨꯃꯤꯠꯁꯦ ꯌꯦꯡꯉꯨꯅꯦ꯫ ꯀꯌꯥꯝ ꯋꯥꯡꯉꯤ ꯌꯦꯡꯉꯨ ꯆꯤꯡꯁꯦ꯫ ꯁꯤꯅ ꯃꯈꯥꯗꯅꯤ꯫ ꯁꯤꯁꯤꯅ ꯃꯊꯛꯇ ꯌꯦꯡꯉꯨ, ꯁꯤꯔꯤ ꯁꯤꯔꯤ ꯁꯨꯃꯥꯏ ꯋꯥꯡꯅ ꯁꯨꯝ ꯃꯌꯥꯝ ꯑꯃ, ꯑꯇꯩꯁꯨ ꯑꯋꯥꯡ ꯂꯩ, ꯆꯤꯡꯊꯛꯅꯦꯕ ꯃꯣꯏ ꯇꯧꯔꯤꯁꯦ꯫ ꯁꯨꯃꯥꯏꯅ ꯂꯩꯔꯤꯅꯤꯁꯦ꯫ ꯁꯣꯝ ꯁꯥꯏꯠꯇꯅ ꯒꯅꯦꯁ ꯃꯟꯗꯤꯔꯅꯤ꯫ ꯁꯤꯁꯦ ꯁꯣꯝꯗꯅ ꯒꯅꯦꯁ ꯃꯟꯗꯤꯔ ꯂꯩꯔꯦ꯫ ꯑꯣꯏꯔꯣꯝꯗ ꯁꯣꯝꯗ꯫ ꯃꯤꯁꯤꯡꯁꯦ ꯏꯁꯤꯡ ꯂꯧꯕ ꯆꯠꯅꯔꯤꯅꯤ ꯁꯤ꯫ ꯃꯣꯏꯁꯤꯒꯤ ꯏꯁꯤꯡꯒꯤꯅꯦ ꯀꯩꯅꯣ ꯐꯦꯁꯤꯂꯤꯇꯤ ꯂꯩꯇꯦꯕ꯫ ꯀꯌꯥꯝ ꯐꯖꯅ ꯆꯤꯡꯊꯛꯁꯤꯒ ꯁꯥꯏ꯫ ꯁꯦ, ꯊꯥꯏꯅ ꯆꯤꯡꯒꯤ ꯖꯒꯥꯒꯤ ꯂꯝꯕꯤ ꯑꯗꯨꯃꯥꯏꯅ ꯇꯧꯋꯦ꯫ ꯁꯤ ꯒꯨꯋꯥꯍꯥꯇꯤꯗꯁꯨ ꯁꯨꯃꯥꯏꯅ ꯂꯩꯌꯦ꯫ ꯃꯌꯥꯝ ꯆꯤꯡꯊꯛꯇ ꯁꯨꯃꯥꯏ ꯖꯪꯒꯜꯁꯦ ꯀꯛꯑ ꯀꯛꯑꯒ ꯂꯩ, ꯂꯝꯕꯤ ꯂꯩꯇꯦ, ꯁꯨꯃꯥꯏ ꯁꯤꯔꯤꯒꯁꯨ ꯁꯥꯔꯦ꯫ ꯅꯨꯡꯉꯥꯏꯁꯦ꯫ ꯅꯨꯡꯁꯥ ꯁꯥꯔꯗꯤ ꯀꯥꯕ ꯋꯥꯅꯤ, ꯆꯤꯡ ꯃꯊꯛꯇꯅꯤ꯫ ꯀꯌꯥꯝ ꯁꯥꯡ ꯋꯥꯡꯅ ꯀꯥꯔꯛꯏꯅꯣ ꯃꯤꯁꯤꯡꯁꯦ꯫ ꯅꯛꯄꯨꯗꯤ ꯅꯛꯏ ꯒꯅꯦꯁ ꯃꯟꯗꯤꯔ, ꯁꯨꯝ ꯀꯨꯝꯈꯤꯕꯒꯅꯦ ꯒꯅꯦꯁ ꯃꯟꯗꯤꯔ, ꯒꯅꯦꯁꯒꯨꯔꯤ ꯒꯅꯦꯁ ꯃꯟꯗꯤꯔ ꯍꯥꯏꯗꯣ ꯂꯩꯔꯦ꯫ ꯑꯩꯁꯨ ꯉꯁꯤ ꯑꯁꯨꯛ ꯀꯨꯏꯅ ꯒꯨꯋꯥꯍꯥꯇꯤ ꯂꯩꯁꯦ, ꯁꯤꯁꯦ ꯑꯩ ꯌꯦꯡꯅꯤꯡꯃꯟꯈꯤꯅ ꯂꯥꯛꯏꯅꯦ꯫ ꯁꯤ ꯃꯣꯔꯅꯤꯡ ꯋꯥꯛꯇ ꯆꯠꯁꯤ ꯍꯥꯏꯅ꯫ ꯑꯗꯣ ꯚꯤꯗꯤꯑꯣꯁꯨ ꯈꯔ ꯃꯇꯦꯛ ꯃꯉꯥ ꯅꯝꯃꯤꯅꯤ, ꯃꯌꯥꯝ ꯈꯪꯗꯕꯁꯨ ꯈꯪꯃꯤꯟꯅꯅꯕꯒꯤ꯫ ꯁꯦ ꯀꯨꯏꯔꯕ ꯀꯨꯏꯔꯕ ꯃꯤꯅꯤꯌꯦ꯫ ꯒꯨꯋꯥꯍꯥꯇꯤꯗ ꯊꯥꯏꯅ ꯃꯃꯥꯡꯉꯩꯗꯤ ꯁꯦꯇꯜ ꯑꯣꯏꯕꯁꯤꯡꯗꯣ ꯁꯤꯒ ꯂꯩꯔꯤꯅꯤ, ꯁꯤ ꯂꯝꯕꯤꯗ꯫ ꯁꯣꯝ ꯁꯥꯏꯠꯁꯦ ꯁꯤꯁꯨ ꯂꯝꯕꯤꯁꯦ ꯌꯦꯡꯉꯨꯁꯦ꯫ ꯁꯤꯁꯤꯁꯨ ꯁꯣꯝ ꯁꯥꯏꯠꯇꯅ ꯃꯤꯇꯩ ꯌꯨꯝ ꯃꯌꯥꯝ ꯑꯃ ꯂꯩ, ꯃꯅꯨꯡꯗ ꯆꯪꯈ꯭ꯔꯒ꯫ ꯁꯤ ꯊꯣꯡꯒꯥꯟꯅꯤ ꯍꯥꯏꯇꯥꯔꯦ ꯃꯤꯇꯩꯒꯤ꯫ ꯁꯦ, ꯁ꯭ꯋꯥꯏ ꯀꯨꯝꯊꯔꯛꯏꯅꯤ ꯑꯩꯈꯣꯏꯁꯦ꯫ ꯀꯨꯝꯊꯔꯒ ꯀꯌꯥꯝ ꯌꯥꯝꯅ ꯋꯥꯡꯈ꯭ꯔ ꯆꯤꯡꯅꯣ ꯌꯦꯡꯉꯨꯁꯦ꯫ ꯇꯞ ꯇꯞꯅ ꯁꯨꯝ ꯀꯨꯝꯊꯔꯦ꯫ ꯁꯤꯒꯤ ꯃꯦꯟ ꯁꯣꯔꯣꯛꯁꯦ ꯎꯔꯤꯁꯦ ꯌꯦꯡꯉꯨ꯫ ꯄꯨꯔꯥ ꯌꯥꯝꯅ ꯀꯩ ꯍꯥꯏꯇꯥꯔꯦ, ꯅꯦꯔꯣ ꯑꯣꯏꯕꯅꯤ ꯁꯤꯁꯦ꯫ ꯁꯦ ꯂꯝꯕꯤ ꯌꯥꯝ ꯆꯥꯎꯗꯦ꯫ ꯃꯣꯏꯁꯦ ꯒꯥꯔꯤ ꯆꯠꯂꯝꯒꯗ꯭ꯔꯥ ꯆꯠꯂꯝꯃꯣꯏꯗ꯭ꯔꯥ ꯈꯪꯗꯦ꯫ ꯆꯪꯉꯝꯕꯁꯨ ꯌꯥꯏ꯫ ꯁꯤ ꯌꯥꯝ ꯋꯥꯡꯉꯤꯁꯦ꯫ ꯁꯤ ꯀꯃꯥꯏ ꯒꯥꯔꯤ ꯆꯪꯉꯝꯗꯣꯏꯅꯣ ꯌꯦꯡꯉꯨ꯫ ꯑꯣ? ꯆꯠꯇꯦ ꯒꯥꯔꯤꯒ꯫ ꯁꯤꯅꯤ ꯒꯨꯋꯥꯍꯥꯇꯤ ꯍꯥꯏꯗꯣ꯫ ꯁꯦ ꯂꯣꯏ ꯂꯩ꯫ ꯄ꯭ꯂꯦꯟꯁꯨ ꯂꯩꯔꯦ, ꯆꯤꯡꯁꯨ ꯂꯩꯔꯦ꯫ ꯁꯤꯒꯗꯤ ꯀꯩꯅꯣ ꯑꯣꯏꯔꯔꯣꯏ꯫ ꯏꯁꯤꯡ ꯆꯥꯎꯔꯁꯨ ꯏꯁꯤꯡꯒ ꯀꯦꯇꯤꯌꯥꯁꯨ ꯆꯪꯉꯔꯣꯏ꯫ ꯑꯗꯨ ꯁꯤꯇꯤ ꯕꯁ ꯆꯠꯈ꯭ꯔꯦ꯫ ꯏꯁꯤꯡ ꯆꯥꯎꯕꯒ ꯁꯤꯒ ꯂꯩꯔꯔꯣꯏ꯫ ꯐꯔꯦ, ꯃꯈꯥꯁꯦ ꯃꯊꯛꯇ ꯏꯁꯤꯡꯁꯤꯡꯗꯣ ꯂꯣꯏ ꯆꯤꯡꯊꯛꯇ ꯌꯨꯝ ꯁꯥꯅ ꯃꯤꯁꯤꯡꯁꯦ ꯂꯩꯅꯔꯕꯅꯤꯅ, ꯆꯤꯡ ꯀꯊꯠ ꯀꯊꯠ ꯂꯩꯔꯕꯅꯤꯅ ꯁꯣꯝꯗ ꯏꯁꯤꯡ ꯅꯣꯡ ꯈꯔ ꯆꯨꯔꯛꯄꯗ ꯍꯧꯖꯤꯛ ꯃꯦꯅꯦ, ꯖꯨꯟ, ꯖꯨꯂꯥꯏ ꯁꯤ ꯊꯥꯁꯤꯒ ꯏꯁꯤꯡ ꯑꯃꯨꯛ ꯆꯥꯎꯊꯔꯅꯤ꯫ ꯏꯁꯤꯡ ꯒꯨꯍꯥꯇꯤꯁꯦ 15 ꯕꯥ 20 ꯃꯤꯅꯤꯠꯁ ꯅꯣꯡ ꯆꯨꯔꯗꯤ ꯄꯨꯔꯥ ꯁꯤꯁꯦ ꯐ꯭ꯂꯠ ꯉꯥꯛꯇ ꯑꯣꯏꯌꯦꯕ꯫ ꯁꯦ ꯃꯦꯟ ꯔꯣꯗ ꯌꯧꯔꯦ꯫ ꯁꯣꯝ ꯁꯥꯏꯗꯇꯅ ꯑꯩꯈꯣꯏꯒꯤ ꯌꯨꯝ ꯆꯠꯈꯤꯗꯣꯏꯅꯤ꯫ ꯁꯣꯝ ꯁꯥꯏꯗꯇꯅ ꯒꯅꯦꯁ ꯃꯟꯗꯤꯔ ꯂꯝꯕꯤꯅꯤ꯫ ꯍꯦꯜꯂꯣ ꯃꯌꯥꯝ, ꯒꯨꯍꯥꯇꯤꯁꯦ ꯌꯥꯝꯅ ꯑꯣꯂꯥꯡꯉꯤ, ꯅꯨꯡꯁꯥ ꯌꯥꯝ ꯁꯥꯕꯅ꯫ ꯑꯗꯣ ꯉꯁꯤꯗꯤ ꯑꯩꯈꯣꯏ ꯚꯦꯖꯅꯤ, ꯅꯤꯔꯥꯃꯤꯁ ꯊꯥꯂꯤ ꯍꯥꯏꯇꯥꯔꯦ꯫ ꯆꯥꯛꯁꯦ ꯈꯤꯇꯪ ꯂꯧꯔꯅꯤ, ꯑꯣꯛꯇ꯭ꯔꯒ ꯀꯣꯟꯅ ꯑꯃꯨꯛ ꯍꯥꯞꯅꯕꯒꯤ꯫ ꯆꯥꯛꯁꯦ ꯆꯥꯅꯤꯡꯗꯦ, ꯆꯥꯗ꯭ꯔꯗꯤ ꯐꯠꯇꯦ ꯍꯥꯏꯅ ꯈꯔ ꯁꯨꯝ ꯆꯥꯗꯣꯏꯅꯤ꯫ ꯁꯦ ꯑꯩ ꯃꯁꯥꯅ ꯕꯣꯔꯤ ꯌꯨꯝꯗ ꯁꯦꯝꯕ, ꯈꯔ ꯈꯔ ꯃꯨꯕꯁꯦ ꯁꯒꯣꯜ ꯍꯋꯥꯏꯒꯤ ꯕꯣꯔꯤ, ꯆꯅꯝꯁꯨ ꯃꯣꯔꯣꯛꯁꯨ ꯈꯔ ꯑꯩꯅ ꯍꯥꯞꯆꯤꯜꯂꯦ ꯕꯣꯔꯤꯁꯦ ꯁꯦꯝꯕꯗ꯫ ꯑꯗꯣ ꯁꯤꯅ ꯍꯋꯥꯏ ꯃꯨꯛꯀꯤ ꯕꯣꯔꯤ꯫ ꯁꯒꯣꯜ ꯍꯋꯥꯏ ꯆꯥꯅꯤꯡꯗꯕ ꯃꯤꯅ ꯃꯨꯛ ꯍꯋꯥꯏꯒꯤ ꯕꯣꯔꯤꯁꯦ ꯆꯥꯒꯅꯤ꯫ ꯇꯃꯥꯇꯔꯒ ꯑꯥꯂꯨꯒ ꯕꯗꯥꯝꯒ ꯇꯧꯔꯒ, ꯆꯅꯝꯒ ꯇꯧꯔꯒ ꯕꯣꯔꯤꯁꯦ ꯊꯣꯡꯕꯅꯤ꯫ ꯑꯁꯤꯅ ꯊꯕꯤ, ꯑꯁꯤꯗꯤ ꯌꯥꯝꯅ ꯑꯣꯂꯥꯡ ꯊꯥꯗ ꯌꯥꯝ ꯍꯥꯎꯕꯅꯤ ꯊꯕꯤ ꯆꯥꯕ꯫ ꯁꯤꯅ ꯒꯥꯖꯔ ꯂꯩꯔꯦ꯫ ꯑꯁꯤ ꯒꯥꯖꯔꯁꯦ ꯕꯣꯏꯜ ꯇꯧꯕꯅꯤ ꯑꯉꯥꯟꯕꯅꯤ ꯆꯥꯛꯇ꯫ ꯑꯁꯤꯁꯤꯅ ꯀ꯭ꯋꯥꯛ ꯊꯕꯤ ꯍꯥꯏꯅ ꯀꯧꯔꯤ꯫ ꯁꯤꯁꯦ ꯀꯨꯟꯗꯂꯤ ꯍꯥꯏꯅ ꯀꯧꯔꯤ ꯁꯤꯒ ꯃꯤꯅ꯫ ꯑꯗꯣ ꯀ꯭ꯋꯥꯛ ꯊꯕꯤ ꯀꯧꯔꯤ ꯁꯤꯁꯦ꯫ ꯐ꯭ꯔꯥꯏ, ꯑꯁꯤꯃ ꯐ꯭ꯔꯥꯏ ꯇꯧꯔꯦ꯫ ꯑꯗꯣ ꯁꯤꯅ ꯀꯨꯃꯨꯔꯥ ꯍꯥꯏꯗꯣ, ꯃꯌꯥꯝꯅ ꯇꯣꯔꯕꯣꯠꯁꯨ ꯍꯥꯏ ꯃꯅꯤꯄꯨꯔꯗ꯫ ꯀꯨꯃꯨꯔꯥꯗꯣ ꯕꯣꯏꯜ ꯇꯧꯔꯤꯕ, ꯁꯤꯝꯄꯜ ꯕꯣꯏꯜ, ꯀꯩꯁꯨꯝ ꯊꯥꯛꯇꯕꯤꯗ ꯏꯁꯤꯡꯒ ꯀꯨꯃꯨꯔꯥꯒꯇ ꯐꯨꯠꯂꯤꯕ ꯑꯣꯂꯥꯡꯕꯁꯤꯒ ꯁꯤ ꯑꯣꯏꯅ ꯆꯥꯔꯅꯤ꯫ ꯑꯗꯣ ꯑꯁꯤꯅ ꯗꯣꯏ ꯂꯩꯔꯦ꯫ ꯄꯨꯔꯣꯄꯤꯁꯦ ꯀꯔꯠꯅꯤ, ꯗꯍꯤ, ꯄ꯭ꯂꯦꯟ ꯗꯣꯏꯅꯤ ꯁꯤꯁꯦ꯫ ꯑꯁꯤꯟꯕ ꯗꯣꯏꯗꯣ꯫ ꯑꯁꯤ ꯑꯩꯈꯣꯏ ꯁꯤꯒ ꯑꯅꯤ ꯊꯣꯛꯏ, ꯃꯤꯊꯥ ꯗꯣꯏ ꯍꯥꯏꯅꯁꯨ ꯊꯣꯛꯏ, ꯑꯗꯣ ꯑꯊꯨꯝꯕꯅꯤ꯫ ꯑꯁꯤꯅ ꯄ꯭ꯂꯦꯟ ꯍꯥꯏꯁꯤꯅ ꯑꯁꯤꯟꯕ, ꯑꯁꯤ ꯑꯁꯤꯟꯕ ꯗꯣꯏꯗꯨꯅꯤ꯫ ꯍꯣꯔꯦꯟ ꯒꯨꯔ ꯈꯔꯒ ꯇꯧꯔꯒ ꯆꯥꯗꯣꯏꯅꯤ꯫ ꯑꯁꯤꯅꯤꯁꯦ ꯉꯁꯤꯒꯤ ꯑꯩꯒꯤ ꯃꯊꯦꯜ꯫ ꯇꯣ ꯃꯌꯥꯝ, ꯑꯣꯂꯥꯡꯕꯁꯤ ꯀꯃꯥꯏ ꯀꯃꯥꯏ ꯇꯧꯔꯤ, ꯀꯔꯤ ꯀꯔꯤ ꯆꯥꯅꯔꯤꯒꯦ ꯃꯌꯥꯝ? ꯁꯦ ꯆꯥꯛ ꯂꯥꯝꯗꯦ, ꯆꯥꯅꯤꯡꯗꯦ ꯍꯥꯏꯔꯁꯨ ꯈꯤꯇꯪ ꯑꯣꯏꯁꯨ ꯅꯤꯌꯣꯝꯒꯤ ꯆꯥꯅꯕꯩ ꯍꯥꯏꯅ ꯈꯥꯏꯗꯣꯛꯏꯅꯤ ꯃꯊꯦꯜ ꯃꯌꯥꯝꯁꯦ ꯇꯧꯔꯒ꯫ ꯍꯣꯔꯦꯟ ꯆꯥꯛꯁꯦ ꯑꯣꯛꯇ꯭ꯔ ꯈꯔꯒ ꯂꯧꯒꯅꯤ, ꯑꯗꯨꯒꯤ ꯈꯤꯇꯪꯈꯛ ꯆꯥꯛꯁꯦ ꯇꯧꯔꯤꯅꯤ, ꯈꯪꯉꯕ ꯃꯌꯥꯝ? ꯑꯗꯣ ꯍꯧꯖꯤꯛ ꯑꯩ ꯆꯥꯈꯤꯒꯦ ꯃꯌꯥꯝ꯫ ꯁꯤ ꯉꯁꯤꯒꯤ ꯑꯩꯒꯤ ꯁꯤꯝꯄꯜ ꯔꯦꯁꯤꯄꯤ, ꯚꯦꯖꯅꯤ ꯍꯥꯏꯗꯣ, ꯃꯤꯔꯥꯃꯤꯁꯅꯤ꯫ ꯆꯥꯅꯤꯡꯗꯅ ꯆꯥꯅꯤꯡꯗꯅ ꯆꯥꯗ꯭ꯔꯨꯕꯅꯤ꯫ ꯂꯥꯝꯅꯒ ꯆꯥꯕ ꯅꯠꯇꯦ, ꯑꯣꯂꯥꯡꯕ ꯁꯥꯕꯁꯤꯒꯅꯦ ꯆꯥꯛꯀ ꯁꯨꯡꯆꯥ ꯆꯥꯅꯤꯡꯗꯦ꯫ ꯑꯗꯨꯅ ꯁꯤ ꯈꯤꯇꯪ ꯄꯨꯊꯣꯛꯏꯕ ꯆꯥꯛ꯫ ꯑꯗꯣ ꯃꯌꯥꯝ, ꯁꯤ ꯀ꯭ꯋꯥꯊꯕꯤ ꯀꯨꯟꯗꯂꯤꯁꯦ ꯃꯌꯥꯝꯗꯤ ꯆꯥꯅꯕ꯭ꯔꯥ? ꯁꯤꯁꯦ ꯀꯨꯟꯗꯂꯤ ꯑꯌꯥꯝꯕ ꯃꯤꯅ ꯁꯤ ꯆꯥꯅꯗꯦ꯫ ꯑꯩꯈꯣꯏꯗꯤ ꯍꯥꯎꯔꯦ, ꯁꯤꯟꯇꯛ ꯁꯤꯟꯇꯛ ꯇꯧꯔꯤꯁꯦ ꯐꯖꯅ ꯐ꯭ꯔꯥꯏ ꯇꯧꯔꯗꯤ꯫ ꯑꯗꯨꯅꯤ ꯃꯣꯏ ꯇꯦꯁ꯫ ꯃꯤ ꯈꯔꯗꯤ ꯁꯦ ꯁꯨꯒꯔ ꯗꯥꯏꯕꯦꯇꯤꯁꯇꯁꯨ ꯐꯩ ꯍꯥꯏꯕꯅꯤ꯫ ꯁꯤꯁꯦ ꯕꯣꯏꯜ ꯇꯧꯔꯒ ꯆꯥꯏ꯫ ꯆꯥꯛꯇꯁꯨ ꯉꯥꯜꯂꯒ ꯆꯥꯕ ꯍꯥꯎꯕꯅꯤ꯫ ꯄꯣꯇꯣꯜꯗꯤ ꯅꯠꯇꯦꯀꯣ, ꯑꯁꯦ ꯀ꯭ꯋꯥꯛꯊꯕꯤ ꯀꯧꯔꯤ꯫ ꯗꯣꯏ, ꯂꯥꯁꯇ ꯗꯣꯏꯁꯦ ꯆꯥꯗꯣꯏꯅꯤ꯫ ꯊꯕꯤꯁꯦ ꯎꯕꯗ ꯆꯥꯅꯤꯡꯕꯅ ꯂꯣꯏꯔꯦ꯫ ꯑꯗꯣ ꯊꯝꯃꯒꯦ ꯃꯌꯥꯝ꯫ ꯁꯤꯁꯦ ꯑꯩ ꯍꯧꯖꯤꯛ ꯑꯩꯒꯤ ꯀꯩꯅꯣꯁꯦ, ꯃꯊꯦꯜ ꯃꯌꯥꯝꯁꯦ ꯃꯌꯥꯝꯗ ꯑꯩꯅ ꯍꯧꯖꯤꯛ ꯌꯦꯡꯍꯟꯅꯤꯡꯅ ꯇꯧꯕꯅꯤ꯫